ꯋꯥ! ꯁꯥꯕꯥꯁ! ꯋꯥ! ꯁꯥꯕꯥꯁ! ꯑꯩꯗꯤ ꯃꯈꯣꯏꯒꯨꯝꯕꯁꯦ ꯃꯁꯤꯡ ꯌꯥꯝꯈꯠꯂꯤ ꯃꯇꯤꯛ ꯑꯩ ꯍꯔꯥꯎꯋꯦꯕ꯫ ꯀꯩꯒꯤꯅꯣ ꯍꯥꯏꯗꯤ ꯁꯔꯞ, ꯁꯥꯄꯣꯟ, ꯑꯗꯒꯤ ꯐꯦꯁ ꯋꯥꯁ ꯀꯩꯀꯩꯁꯦ ꯃꯃꯜ ꯑꯍꯣꯡꯕꯗ ꯐꯪꯕ ꯍꯧꯔꯛꯑꯅꯤ ꯍꯧꯖꯤꯛ꯫ ꯃꯌꯥꯝꯁꯨ ꯀꯔꯤꯝ ꯈꯜꯂꯨꯔꯅꯨ, ꯍꯧꯖꯤꯛꯁꯦ ꯁꯔꯞ ꯁꯥꯄꯣꯟꯁꯦ ꯃꯃꯜ ꯄꯨꯔꯥ ꯇꯥꯔꯛꯑꯅꯤ꯫ ꯃꯔꯝꯗꯤ ꯂꯧꯕꯤꯗ꯭ꯔꯃꯤꯅ, ꯂꯧꯕꯤꯗ꯭ꯔꯗꯤ ꯃꯃꯜ ꯃꯁꯥꯅ ꯑꯗꯨꯝ ꯇꯥꯔꯛꯄ ꯇꯥꯕ꯫ ꯑꯗꯣ ꯃꯤꯁꯤ ꯌꯥꯝꯃꯦ, ꯈꯖꯤꯛ ꯈꯔꯥꯛꯀꯤ ꯋꯥ ꯅꯠꯇꯦ, ꯂꯥꯛ ꯂꯥꯛꯇꯅꯦ ꯍꯧꯖꯤꯛꯁꯦ꯫ ꯁꯟ ꯃꯌꯨꯡꯅ ꯃꯃꯥꯏ ꯇꯥꯕ, ꯑꯗꯒꯤ ꯊꯛꯄ, ꯁꯟꯊꯤ ꯆꯥꯕ ꯈꯣꯠꯄꯁꯦ, ꯑꯆꯥ ꯑꯊꯛꯁꯨ ꯑꯗꯨꯝ ꯍꯣꯡꯉꯛꯄ ꯌꯥꯏ꯫ ꯑꯗꯣ ꯂꯥꯏꯅꯥ ꯇꯤꯟꯅꯥꯁꯨ ꯀꯣꯛꯑꯦꯅ ꯍꯧꯖꯤꯛꯁꯦ ꯆꯥꯕꯒꯤ ꯆꯥꯡꯁꯦ ꯁꯨꯝ ꯁꯨꯝ ꯍꯦꯟꯒꯠꯂꯛꯏ꯫ ꯑꯗꯒꯤ ꯑꯃꯅ ꯁꯤꯒꯤ ꯃꯟꯗꯤꯔꯁꯤꯗ, ꯃꯟꯗꯤꯔ ꯑꯃꯗ ꯌꯦꯡꯉꯣ, ꯌꯨꯁꯦ ꯔꯥꯎꯟꯅꯤ ꯆꯠꯂꯤꯁꯦ꯫ ꯃꯟꯗꯤꯔꯁꯤꯗ ꯃꯈꯣꯏ ꯂꯥꯏ ꯃꯈꯜ ꯃꯌꯥꯝ ꯑꯃ ꯊꯝꯃꯤ꯫ ꯑꯗꯨ ꯊꯝꯕ ꯃꯌꯥꯏꯗ ꯄꯟꯗꯤꯠꯀ ꯂꯣꯏꯅꯅ ꯌꯨꯁꯦ ꯔꯥꯎꯟꯅꯦ ꯑꯁꯤ ꯊꯛꯏꯁꯦ꯫ ꯌꯨꯁꯦ ꯄꯨꯔꯥ ꯔꯥꯎꯟꯗꯅꯤ꯫ ꯑꯁꯤ ꯃꯌꯥꯝ ꯉꯥꯏꯍꯥꯛ ꯌꯦꯡꯃꯤꯟꯅꯁꯤ꯫ ये मंदिर के अंदर बताइए, काली जी, सरस्वती जी, दुर्गा जी, ये भोला बाबा का मंदिर है, मूर्ति है, उसके सामने में दारू मुर्गा खा रहा है। बताइए, दुनिया को सिखाता है मुर्गा मत खाइए, दारू मत पी। ꯁꯤ ꯁꯨꯒꯨꯝꯕꯁꯦ, ꯁꯤ ꯁꯨꯒꯨꯝꯕꯁꯤꯗ ꯇꯧ ꯂꯩꯔꯒꯅꯦ, ꯑꯝꯇ ꯈꯜꯂꯣꯕ, ꯀꯔꯝ ꯍꯥꯏꯅꯅꯣꯕ ꯀꯟꯇ꯭ꯔꯤꯁꯤ ꯆꯥꯎꯈꯠꯂꯛꯀꯗꯣꯏꯁꯦ? ꯁꯤꯒꯤꯁꯦ ꯑꯃ ꯑꯅꯤ ꯅꯠꯇꯦꯕ, ꯃꯁꯤꯡꯁꯦ ꯌꯥꯝꯈ꯭ꯔꯖꯥꯠꯅꯤ ꯍꯧꯖꯤꯛꯁꯤ ꯏꯟꯗꯤꯌꯥꯗ ꯁꯤ ꯇꯧꯈꯠꯂꯛꯏꯁꯦ꯫ ꯑꯩꯈꯣꯏꯒꯤ ꯑꯟꯚꯛ ꯍꯥꯏꯇꯥꯔꯦ, ꯑꯗꯒꯤ ꯄꯟꯗꯤꯠ ꯃꯌꯥꯝ, ꯄꯟꯗꯤꯠꯁꯤꯡꯗꯨꯗꯤ ꯑꯌꯥꯝꯕꯁꯨ ꯆꯥꯁꯨ ꯆꯥꯗꯦꯕ, ꯁꯟꯊꯤ ꯁꯟꯌꯨꯡꯗꯣ ꯄꯟꯗꯤꯠꯁꯤꯡꯗꯨꯗꯤ ꯇꯧꯗꯦꯕ꯫ ꯇꯧ ꯍꯥꯏꯕ ꯀꯥꯟꯗꯅꯦ, ꯎꯔꯩ ꯃꯔꯩ ꯇꯧꯔ ꯂꯩꯊꯣꯛꯑ ꯆꯠꯈꯤꯑꯕ꯫ ꯑꯗꯣ ꯄꯟꯗꯤꯠꯁꯤꯡꯗꯨꯅ ꯊꯧꯖꯤꯜꯂꯝꯃꯒ ꯑꯄꯪꯕ, ꯑꯩꯈꯣꯏꯒꯤ ꯂꯥꯏꯔꯤꯛ ꯂꯥꯏꯁꯨ ꯍꯩꯇꯕ ꯑꯄꯪꯕ ꯃꯌꯥꯝ ꯑꯃ ꯂꯩꯌꯦꯕ꯫ ꯑꯗꯨꯁꯤꯡꯗꯣ ꯄꯨꯔꯥ ꯃꯣꯏꯅ ꯕ꯭ꯔꯦꯟ ꯋꯥꯁ, ꯃꯨꯁꯂꯤꯝꯗꯗꯤ ꯃꯗꯔꯁꯥꯗ ꯕ꯭ꯔꯦꯟ ꯋꯥꯁ ꯇꯧꯔꯦ, ꯑꯗꯨ ꯇꯧꯔꯦ, ꯑꯗꯥ ꯇꯧꯔꯦ, ꯑꯗꯨ ꯑꯩꯅ ꯃꯌꯥꯝ ꯕꯗꯅꯥꯝ ꯇꯧꯔꯤ, ꯕ꯭ꯔꯦꯟ ꯋꯥꯁ ꯇꯧꯔꯤꯁꯤ ꯇꯧꯕꯗꯤ ꯃꯈꯣꯏꯅꯅꯦꯕ ꯇꯧꯔꯤꯁꯦ꯫ ꯁꯟꯊꯤ ꯆꯥꯎ, ꯁꯟꯌꯨꯡ ꯊꯛꯎ, ꯂꯥꯏꯅꯥ ꯀꯣꯛꯀꯅꯤ ꯍꯥꯏꯔꯤꯁꯤꯕꯨ, ꯁꯤ ꯃꯨꯁꯂꯤꯝꯅ ꯉꯥꯡꯕ ꯑꯣꯏꯔꯝꯃꯗꯤ ꯂꯣꯏꯔꯦ, ꯂꯣꯏꯔꯦ, ꯖꯦꯜꯗ ꯑꯗꯨꯝ ꯅꯤꯌꯥ ꯇꯥꯈ꯭ꯔꯅꯤ, ꯂꯧꯊꯣꯛꯄ ꯉꯝꯕꯩ ꯋꯥꯒ ꯂꯩ꯫